ꯐꯪꯍꯟꯖꯔꯒ ꯑꯩꯈꯣꯏ ꯉꯔꯥꯡꯗꯒꯤ ꯆꯠꯊꯖꯔꯛꯄ ꯃꯤꯁꯤꯡ ꯐꯦꯃꯤꯂꯤꯁꯀꯤ ꯈꯣꯡꯖꯪ ꯑꯃ ꯑꯣꯏꯅ ꯉꯁꯤ ꯑꯩꯈꯣꯏꯒꯤ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯣꯏꯕꯤꯔꯤꯕ ꯑꯩꯈꯣꯏꯒꯤ ꯁꯥꯔ K ꯁꯔꯠꯆꯟꯗ꯭ꯔ ꯁꯤꯡꯍꯗ ꯑꯩꯈꯣꯏꯅ ꯃꯦꯃꯣꯔꯦꯟꯗꯝ ꯑꯃ ꯄꯤꯁꯤꯟꯖꯔꯝꯃꯦ꯫ ꯑꯩꯈꯣꯏꯒꯤ ꯀꯩꯅꯣꯗ, ꯍꯌꯦꯡ ꯂꯥꯛꯄꯤꯒꯗꯧꯔꯤꯕ ꯑꯣꯅꯔꯦꯕꯜ ꯑꯃꯤꯠ ꯁꯥꯍꯖꯤꯗ ꯑꯩꯈꯣꯏꯒꯤ ꯁꯤꯒꯤ ꯃꯦꯃꯣꯔꯦꯟꯗꯝꯁꯦ ꯑꯩꯈꯣꯏꯅ ꯊꯥꯖꯅꯕꯒꯤꯗꯃꯛꯇ ꯄꯤꯁꯤꯟꯖꯔꯝꯕꯅꯤ꯫ ꯉꯁꯤ ꯑꯩꯈꯣꯏꯅ ꯄꯤꯁꯤꯟꯖꯔꯝꯃꯤꯕ ꯃꯦꯃꯣꯔꯦꯟꯗꯝꯁꯤꯗ ꯌꯥꯎꯔꯤꯕꯁꯤ ꯑꯩꯈꯣꯏꯒꯤ ꯃꯥꯡꯈ꯭ꯔꯤꯕ ꯍꯛꯆꯥꯡꯁꯤꯡꯁꯦ ꯂꯩꯔꯒꯗꯤ, ꯍꯤꯡꯉꯒꯗꯤ ꯑꯍꯤꯡꯕꯗꯣ ꯊꯤꯗꯣꯛꯄꯤꯔꯣ, ꯂꯩꯇ꯭ꯔꯒꯅ ꯑꯩꯈꯣꯏ ꯂꯩꯈꯤꯗꯕ ꯊꯣꯛꯑꯒꯅ ꯃꯈꯣꯏꯒꯤ ꯔꯤꯃꯦꯟꯁ ꯍꯥꯏꯕꯗꯤ ꯑꯩꯈꯣꯏꯒꯤ ꯍꯛꯆꯥꯡ, ꯑꯩꯈꯣꯏꯒꯤ ꯁꯔꯨ ꯃꯇꯦꯛ ꯑꯃꯠꯇ ꯑꯣꯏꯔꯒꯁꯨ, ꯃꯈꯣꯏꯅ ꯁꯦꯠꯂꯝ ꯆꯥꯔꯝꯕ ꯃꯐꯤ ꯃꯆꯦꯠ ꯑꯃꯠꯇ ꯑꯣꯏꯔꯒꯁꯨ ꯑꯩꯈꯣꯏ ꯏꯃꯨꯡ ꯃꯅꯨꯡꯒꯤ ꯑꯩꯈꯣꯏꯒꯤ ꯐꯥꯏꯅꯦꯜ ꯔꯤꯆꯨꯋꯦꯜꯗꯨ ꯑꯩꯈꯣꯏꯒꯤ ꯄꯥꯡꯊꯣꯛꯄ ꯉꯝꯅꯕꯒꯤꯗꯃꯛꯇ ꯑꯗꯨꯃ ꯊꯤꯔꯒ ꯃꯈꯣꯏꯒꯤ ꯄꯤꯕꯤꯔꯣ, ꯋꯦꯔꯑꯕꯥꯎꯠꯁꯇꯨ ꯄꯤꯕꯤꯔꯣ꯫ ꯑꯗꯨꯒ ꯑꯩꯈꯣꯏꯅ ꯉꯁꯥꯏꯒꯤ ꯍꯧꯖꯤꯛꯀꯤ ꯑꯩꯈꯣꯏꯅ CBIꯅ ꯅꯠꯇ꯭ꯔꯒꯅ ꯑꯩꯈꯣꯏꯒꯤ ꯆꯥꯔꯖ ꯁꯤꯠ ꯊꯥꯡꯒꯠꯂꯒ ꯍꯧꯖꯤꯛ ꯐꯥꯎꯕꯗ ꯂꯩꯈ꯭ꯔꯤꯕꯁꯤꯡꯁꯤꯒꯤ ꯑꯞꯗꯦꯠ ꯄꯥꯝꯖꯩ꯫ ꯑꯗꯨꯒ ꯁꯤꯒꯨꯝꯕ ꯃꯌꯥꯝꯁꯤꯒꯤ ꯂꯧꯈꯠꯄꯤꯔꯛꯅꯕ, ꯁ꯭ꯇꯦꯞ ꯃꯌꯥꯝ ꯑꯃ ꯂꯧꯈꯠꯄꯤꯔꯛꯅꯕ, ꯅꯩꯅꯕꯤꯅꯕꯒꯤꯗꯃꯛꯇ ꯑꯩꯈꯣꯏꯅ ꯁꯤꯒꯤ ꯃꯦꯃꯣꯔꯦꯟꯗꯝꯁꯤ ꯄꯤꯁꯟꯖꯔꯝꯕꯅꯤ꯫ ꯑꯩꯈꯣꯏꯅ ꯊꯥꯖꯩ ꯃꯗꯨꯗꯤ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯁꯨꯡꯁꯣꯏ ꯁꯣꯏꯗꯅ ꯑꯩꯈꯣꯏꯅ ꯊꯝꯖꯔꯝꯃꯤꯕ ꯗꯤꯃꯥꯟ ꯃꯌꯥꯝꯗꯨ ꯅꯩꯅꯕꯤꯔꯛꯀꯅꯤ꯫ ꯑꯩꯈꯣꯏꯒꯤ ꯑꯄꯥꯝꯕꯗꯨꯒꯤ ꯑꯩꯈꯣꯏꯅ ꯐꯦꯃꯤꯂꯤꯁꯀꯤ ꯑꯋꯥꯕ ꯃꯌꯥꯝꯁꯤ ꯌꯦꯡꯕꯤꯔꯒ ꯑꯄꯥꯝꯕꯁꯤꯡꯗꯣ ꯁꯨꯡꯁꯣꯏ ꯁꯣꯏꯗꯅ ꯊꯨꯡꯍꯟꯕꯤꯔꯛꯀꯅꯤ ꯍꯥꯏꯕꯒꯤ ꯑꯁꯥ ꯆꯥꯎꯅ ꯊꯝꯖꯔꯤ꯫